ꯑꯍꯥꯟꯕꯃꯛꯇꯗ ꯍꯦꯂꯤꯃ ꯏꯁꯂꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯤꯌꯥꯝꯒꯤꯗꯃꯛ ꯅꯨꯡꯉꯥꯏꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯤꯇ꯭ꯔꯪ ꯍꯩꯕ ꯇꯝꯊꯤꯕ ꯍꯅꯨꯕ꯫ ꯋꯥꯔꯤ ꯑꯁꯤꯕꯨ ꯏꯕꯤꯔꯛꯄ ꯃꯆꯥ ꯊꯣꯛꯁ꯫ ꯊꯥꯏꯅ ꯃꯇꯝ ꯑꯃꯗ ꯃꯆꯤꯟ ꯃꯅꯥꯎ ꯅꯨꯄꯥ 8 ꯈꯛ ꯂꯩꯔꯝꯃꯤ꯫ ꯃꯈꯣꯏꯒꯤని ꯍꯥꯏꯕꯗ ꯀꯅꯥꯁꯨ ꯂꯩꯇ꯭ꯔꯦ, ꯃꯃꯥ ꯃꯄꯥꯁꯨ ꯂꯩꯈꯤꯗ꯭ꯔꯦ꯫ ꯃꯆꯤꯟ ꯃꯅꯥꯎ ꯅꯨꯄꯤ ꯑꯃꯠꯇ ꯌꯥꯎꯔꯝꯗꯦ꯫ ꯑꯗꯨꯅ ꯏꯃꯨꯡꯒꯤ ꯆꯥꯛ ꯊꯣꯡꯕ, ꯐꯤ ꯁꯨꯕ ꯃꯈꯣꯏꯅ ꯂꯣꯏꯅ ꯍꯣꯠꯅꯔꯝꯃꯤ꯫ ꯑꯌꯨꯛ ꯉꯟꯅ ꯍꯧꯒꯠꯇꯨꯅ ꯊꯕꯛ ꯆꯠꯂꯨꯔꯒ ꯋꯥꯅ ꯍꯜꯂꯛꯂꯒ ꯑꯃꯨꯛ ꯆꯥꯛ ꯊꯣꯡꯕ, ꯐꯤꯁꯨ ꯐꯤꯁꯥꯝ ꯇꯧꯕ ꯇꯧꯔꯝꯃꯤ꯫ ꯀꯔꯤꯒꯨꯝꯕ ꯀꯥꯟꯗ ꯃꯅꯥꯎꯅꯨꯄꯥ ꯑꯇꯣꯟꯕ ꯂꯩꯍꯧꯗꯨꯅ ꯃꯥꯅ ꯏꯃꯨꯡꯒꯤ ꯊꯕꯛ ꯍꯣꯠꯅꯕꯁꯨ ꯌꯥꯎꯔꯝꯃꯤ꯫ ꯑꯗꯨꯕꯨ ꯊꯕꯛꯀ ꯏꯃꯨꯡꯒꯤ ꯃꯀꯨꯞ ꯃꯇꯥꯒ ꯄꯥꯕ ꯑꯁꯤ ꯃꯈꯣꯏ 8 ꯑꯗꯨ ꯌꯥꯝꯅ ꯉꯝꯁꯤꯜꯂꯛꯇ꯭ꯔꯦ꯫ ꯋꯥꯕꯅ ꯍꯦꯟꯖꯤꯜꯂꯛꯂꯝꯃꯤ꯫ ꯁꯦꯜ ꯇꯥꯟꯐꯝ, ꯁꯨꯐꯝ ꯅꯣꯝꯐꯝꯁꯨ ꯈꯪꯗꯕ ꯑꯁꯨꯝ ꯍꯦꯟꯖꯤꯜꯂꯛꯂꯦ꯫ ꯃꯈꯣꯏ 8ꯇꯨ ꯏꯃꯨꯡꯒꯤ ꯊꯕꯛꯁꯨ ꯇꯧꯕ, ꯁꯦꯜꯁꯨ ꯇꯥꯟꯅꯕ ꯍꯣꯠꯅꯕ ꯑꯁꯤ ꯉꯝꯂꯛꯇ꯭ꯔꯗꯨꯅ ꯅꯨꯄꯤ ꯊꯤꯅꯕ ꯈꯟꯅꯔꯝꯃꯤ꯫ ꯑꯗꯨꯕꯨ ꯈ꯭ꯋꯥꯏꯗꯒꯤ ꯂꯨꯔꯤꯕꯗꯤ ꯃꯈꯣꯏꯅ ꯂꯩꯔꯤꯕ ꯃꯐꯝ ꯑꯗꯨꯗꯗꯤ ꯅꯨꯄꯤ ꯂꯩꯁꯥꯕꯤ ꯑꯃꯠꯇꯁꯨ ꯂꯩꯔꯝꯗꯦ꯫ ꯑꯗꯨꯗꯒꯤꯗꯤ ꯃꯈꯣꯏ ꯄꯨꯟꯅ ꯀꯔꯝ ꯇꯧꯁꯤꯒꯦ ꯍꯥꯏꯗꯨꯅ ꯋꯥ ꯇꯥꯟꯅꯔꯝꯃꯤ꯫ ꯃꯗꯨꯗ ꯃꯌꯥꯝꯕ 9 ꯑꯗꯨꯅ ꯃꯅꯥꯎꯅꯨꯄꯥ ꯑꯇꯣꯟꯕꯕꯨ ꯌꯦꯡꯂꯒ ꯍꯥꯏꯔꯛꯏ, "ꯏꯅꯥꯎ ꯏꯕꯨꯡꯉꯣ ꯑꯇꯣꯟꯕ, ꯅꯪꯅ ꯏꯃꯨꯡ ꯑꯁꯤ ꯌꯦꯡꯁꯤꯟꯗꯨꯅ ꯌꯨꯝ ꯑꯁꯤ ꯁꯪꯗꯨꯅ ꯂꯩꯔꯝꯃꯨ꯫ ꯅꯌꯥꯝꯕ ꯑꯩꯈꯣꯏ 9ꯅ ꯅꯨꯄꯤ ꯊꯤꯕ ꯀꯣꯏꯅ ꯆꯠꯂꯨꯔꯒꯦ꯫ ꯑꯗꯨꯒ ꯏꯅꯥꯎꯒꯤꯁꯨ ꯃꯁꯛ ꯃꯇꯧ ꯐꯖꯕꯤ ꯅꯨꯄꯤ ꯑꯃ ꯊꯤꯗꯨꯅ ꯑꯩꯈꯣꯏꯅ ꯁꯣꯏꯗꯅ ꯄꯨꯔꯛꯀꯦ." ꯋꯥꯐꯝ ꯑꯗꯨ ꯇꯥꯔꯒ ꯃꯅꯥꯎꯅꯨꯄꯥ ꯑꯇꯣꯟꯕꯁꯨ ꯍꯔꯥꯎ ꯍꯔꯥꯎ ꯌꯥꯔꯝꯃꯤ꯫ "ꯐꯅꯤ ꯏꯌꯥꯝꯕꯁꯤꯡ, ꯑꯩꯅ ꯌꯨꯝ ꯁꯪꯗꯨꯅ ꯂꯩꯔꯝꯂꯒꯦ꯫ ꯏꯌꯥꯝꯕꯁꯤꯡꯅ ꯅꯨꯄꯤ ꯊꯤꯕꯗꯣ ꯍꯦꯛ ꯆꯠꯄꯤꯔꯣ ꯑꯗꯨꯗꯤ." ꯃꯗꯨꯗꯒꯤꯗꯤ ꯃꯌꯥꯝꯕꯁꯤꯡ ꯑꯗꯨ ꯅꯣꯡ ꯍꯦꯛ ꯉꯥꯟꯕꯒ ꯄꯣꯠꯌꯣꯝ ꯑꯃꯃꯝꯒ ꯆꯥꯅ ꯊꯛꯅꯅꯕ ꯈꯔ ꯇꯧꯗꯨꯅ ꯅꯨꯄꯤ ꯊꯤꯕ ꯆꯠꯈ꯭ꯔꯦ꯫ ꯃꯈꯣꯏꯅ ꯑꯁꯨꯝ ꯂꯥꯛꯄꯅ ꯆꯥꯎꯔꯕ ꯎꯃꯪ ꯑꯃ ꯐꯥꯎꯗꯨꯅ ꯂꯥꯛꯂꯝꯃꯤ꯫ ꯎꯃꯪ ꯑꯗꯨꯒꯤ ꯃꯌꯥ ꯌꯧꯔꯛꯄꯗ ꯄꯤꯛꯇꯛ ꯇꯧꯕ ꯈꯥꯡꯄꯣꯛꯁꯪ ꯃꯆꯥ ꯑꯃ ꯂꯩꯔꯝꯃꯤ꯫ ꯃꯗꯨꯗ ꯑꯍꯜ ꯌꯥꯝꯅ ꯑꯣꯏꯔꯕ ꯍꯅꯨꯕ ꯑꯃ ꯂꯦꯞꯇꯨꯅ ꯂꯩꯔꯝꯃꯤ꯫ ꯃꯈꯣꯏ 9 ꯎꯕꯗ ꯍꯅꯨꯕ ꯑꯗꯨꯅ ꯅꯣꯛꯃꯤ ꯇꯧꯔꯒ ꯌꯥꯝꯅ ꯃꯨꯟꯅ ꯌꯦꯡꯂꯒ ꯍꯥꯏꯔꯛꯏ, "ꯏꯕꯨꯡꯉꯣꯁꯤꯡ, ꯅꯈꯣꯏ 9ꯄꯨ ꯀꯗꯥꯏ ꯆꯠꯂꯤꯕꯅꯣꯅꯦ?" "ꯏꯄꯨ, ꯑꯩꯈꯣꯏꯁꯦ ꯑꯩꯈꯣꯏ ꯏꯆꯤꯟꯅꯥꯎꯁꯤꯡꯒꯤ ꯅꯨꯄꯤ ꯑꯃꯃꯝ ꯊꯤꯕ ꯂꯥꯛꯄꯅꯦ꯫ ꯏꯅꯥꯎꯅꯨꯄꯥ ꯑꯇꯣꯟꯕꯗꯨꯗꯤ ꯌꯨꯝ ꯁꯪꯗꯨꯅ ꯂꯩꯍꯧꯔꯦ꯫ ꯑꯗꯨꯅ ꯏꯅꯥꯎꯅꯨꯄꯥꯒꯤꯁꯨ ꯑꯩꯈꯣꯏꯅ ꯅꯨꯄꯤ ꯑꯃ ꯄꯨꯔꯛꯀꯅꯤ ꯍꯥꯏꯗꯨꯅ ꯍꯥꯏꯔꯝꯃꯤ." "ꯏꯍꯦ, ꯑꯗꯨꯗꯤ ꯅꯈꯣꯏꯅ ꯅꯨꯄꯤ ꯊꯤꯕ ꯆꯠꯄ ꯌꯥꯝꯅ ꯐꯔꯦ, ꯇꯥꯟ ꯆꯥꯔꯦ꯫ ꯑꯩꯁꯨ ꯈꯥꯡꯄꯣꯛꯁꯪ ꯑꯁꯤꯗ ꯏꯇꯣꯝꯇ ꯂꯩꯕꯗꯅꯦ ꯌꯥꯝꯅ ꯋꯥꯔꯦ꯫ ꯑꯩꯒꯤꯁꯨ ꯅꯨꯄꯤ ꯑꯃꯠꯇ ꯅꯈꯣꯏꯅ ꯆꯠꯄꯗ ꯊꯤꯕꯤꯔꯛꯑꯣ꯫ ꯑꯗꯨꯕꯨ ꯍꯥꯏꯔꯤꯕ ꯅꯨꯄꯤ ꯑꯗꯣ ꯌꯥꯝꯅ ꯅꯍꯥ ꯑꯣꯏꯔꯤꯕꯤ, ꯃꯁꯛ ꯃꯇꯧꯁꯨ ꯌꯥꯝꯅ ꯐꯖꯕꯤꯗꯤ ꯑꯣꯏꯒꯗꯕꯅꯤꯀꯣ, ꯅꯠꯇ꯭ꯔꯕꯗꯤ ꯏꯄꯨꯗꯤ ꯄꯥꯝꯗꯦꯍꯦ." ꯃꯈꯣꯏ 9ꯇꯤ ꯍꯅꯨꯕ ꯑꯗꯨꯒꯤ ꯋꯥ ꯑꯗꯨꯗ ꯉꯛꯈꯤꯗꯨꯅ ꯍꯅꯨꯕ ꯑꯗꯨꯗ ꯀꯔꯤꯁꯨ ꯈꯨꯝꯂꯝꯗ꯭ꯔꯦ꯫ ꯈꯔ लापꯊꯣꯛꯄ ꯀꯥꯟꯗ ꯃꯈꯣꯏ 9 ꯑꯗꯨꯅ ꯑꯁꯨꯝ ꯆꯠꯅ ꯋꯥꯔꯤ ꯁꯥꯅꯩ꯫ "ꯑꯁꯨꯛ ꯑꯍꯟ ꯑꯣꯏꯔꯕ ꯍꯅꯨꯕ ꯑꯁꯤꯅ ꯂꯩꯁꯥꯕꯤ ꯃꯆꯥ ꯃꯁꯛ ꯃꯇꯧ ꯐꯖꯕꯤꯒꯁꯨ ꯄꯥꯝꯃꯤ ꯃꯥꯜꯂꯤꯅꯦ꯫ ꯕꯦꯔꯥꯒꯤ ꯑꯍꯟꯅꯤ꯫ ꯆꯍꯤ 50-60 ꯍꯦꯜꯂꯕ ꯂꯩꯁꯥꯕꯤꯅ ꯐꯥꯎꯕ ꯄꯥꯝꯂꯣꯏꯗꯕ ꯑꯍꯟ ꯃꯥꯅꯁꯨ ꯑꯩꯗꯤ ꯅꯣꯛꯄꯨ ꯅꯣꯛꯅꯤꯡꯉꯤꯗ꯫ ꯃꯈ꯭ꯋꯥꯡꯗꯤ ꯀꯣꯟꯃꯟꯕꯅꯅꯦ ꯃꯆꯤꯟꯅ ꯂꯩꯕꯥꯛ ꯊꯦꯡꯒꯗꯧꯔꯦ꯫ ꯑꯗꯨꯒ ꯐꯖꯕ ꯅꯨꯄꯤ ꯅꯠꯇ꯭ꯔꯗꯤ ꯌꯥꯔꯣꯏꯒꯁꯨ ꯍꯥꯏꯔꯤꯅꯦ꯫ ꯈꯪꯗ꯭ꯔꯦ, ꯁꯤꯕꯨ ꯁꯤꯗ꯭ꯔꯕꯗꯤ ꯖꯥꯠ ꯊꯦꯡꯅꯩ ꯍꯥꯏꯕꯗꯨꯅꯤ." ꯃꯈꯣꯏꯅ ꯑꯁꯨꯝ ꯂꯦꯞꯇꯅ ꯂꯥꯛꯄꯅ ꯈꯨꯜ ꯑꯃ ꯌꯧꯔꯛꯂꯦ꯫ ꯍꯥꯏꯔꯤꯕ ꯈꯨꯜ ꯑꯁꯤꯗꯁꯨ ꯃꯆꯤꯟ ꯃꯅꯥꯎ ꯅꯨꯄꯤ ꯂꯩꯁꯥꯕꯤ 8 ꯉꯥꯛꯇ ꯂꯩꯕ ꯏꯃꯨꯡ ꯑꯃ ꯊꯦꯡꯅꯔꯝꯃꯤ꯫ ꯃꯗꯨꯗꯒꯤꯗꯤ ꯁꯛꯇ ꯆꯨꯗ ꯆꯪꯈꯣꯜꯂꯕꯤ ꯃꯈꯣꯏ 8 ꯑꯗꯨꯗꯒꯤ ꯃꯈꯣꯏ 9ꯅ ꯑꯃꯃꯝ ꯃꯥꯅ ꯑꯄꯥꯝꯕ ꯈꯟꯅꯔꯦ꯫ ꯑꯗꯨꯒ ꯏꯇꯣꯟ ꯇꯣꯟꯕꯤ ꯅꯨꯄꯤ ꯑꯗꯨꯅ ꯃꯅꯥꯎ ꯅꯨꯄꯥꯒꯤ ꯑꯣꯏꯍꯜꯂꯁꯤ ꯍꯥꯏꯗꯨꯅ ꯄꯨꯕꯤꯗꯨꯅ ꯂꯥꯛꯂꯦ꯫ ꯃꯈꯣꯏ 18 ꯄꯨꯟꯅ ꯅꯨꯄꯥꯁꯤꯡ ꯑꯗꯨꯒꯤ ꯃꯌꯨꯝ ꯃꯥꯏꯀꯩ ꯄꯥꯡꯅ ꯁꯨꯝ ꯂꯥꯛꯂꯦ꯫ ꯁꯨꯝ ꯂꯥꯛꯄꯅ ꯅꯨꯄꯥ 9 ꯑꯗꯨꯅ ꯉꯁꯥꯏ ꯂꯥꯜꯂꯛꯄ ꯎꯃꯪ ꯑꯗꯨꯒꯤ ꯃꯌꯥ ꯌꯧꯔꯛꯂꯦ꯫ ꯃꯐꯝ ꯑꯗꯨꯗ ꯉꯁꯥꯏꯒꯤ ꯍꯅꯨꯕꯗꯣ ꯑꯃꯨꯛ ꯈꯥꯡꯄꯣꯛꯁꯪ ꯑꯗꯨꯒꯤ ꯊꯣꯡꯗ ꯍꯥꯟꯅꯒꯨꯝꯅ ꯃꯆꯤ ꯑꯃꯠꯇ ꯂꯦꯡꯗ ꯂꯦꯞꯇꯨꯅ ꯂꯩꯔꯝꯂꯦ꯫ ꯃꯣꯏ ꯎꯕꯗ ꯍꯅꯨꯕ ꯑꯗꯣ ꯍꯔꯥꯎ ꯆꯣꯡꯊꯣꯔꯛꯂꯦ꯫ "ꯑꯦ ꯅꯍꯥꯁꯥ, ꯅꯈꯣꯏꯗꯤ ꯑꯩꯒꯤ ꯅꯨꯄꯤ ꯌꯥꯝꯅ ꯅꯍꯥ ꯑꯣꯏꯕꯤ, ꯃꯁꯛꯀꯥꯁꯦ ꯂꯝ ꯌꯥꯎꯈꯩ ꯐꯖꯕꯤ ꯑꯃ ꯄꯨꯔꯛꯂꯦꯗꯅ꯫ ꯏꯁ, ꯐꯖꯈ꯭ꯔꯦꯗ ꯅꯨꯄꯤ ꯑꯁꯤꯗꯤ." ꯃꯌꯥꯝꯕꯁꯤꯡ ꯑꯗꯨꯅ, "ꯀꯔꯤꯅꯣ ꯑꯍꯟ? ꯑꯁꯤꯒꯤ ꯅꯨꯄꯤ ꯃꯆꯥ ꯑꯁꯤꯗꯤ ꯑꯩꯈꯣꯏꯒꯤ ꯏꯅꯥꯎ ꯑꯇꯣꯟꯕꯒꯤꯅꯤ꯫ ꯀꯔꯤ ꯑꯍꯟꯅꯣꯅꯦ ꯃꯁꯤꯕꯣ? ꯆꯍꯤ ꯃꯇꯥꯁꯤꯒ ꯃꯁꯨ ꯑꯣꯏꯕ ꯌꯥꯒꯗꯕ ꯅꯨꯄꯤ ꯑꯁꯤꯕꯨ." ꯑꯇꯣꯞꯄ ꯑꯃꯅ ꯈꯨꯝꯂꯛꯏ, "ꯃꯁꯤꯒꯤ ꯑꯍꯟꯁꯦ ꯆꯍꯤꯗꯤ ꯌꯧꯔꯝꯃꯅꯤ, ꯁꯤꯒꯗꯕ ꯐꯥꯎꯕ ꯀꯨꯏꯔꯝꯃꯔꯣꯏ꯫ ꯑꯁꯤꯕꯒꯤ ꯂꯥꯏꯐꯥꯎ ꯃꯪꯍꯥꯗ ꯎꯕ ꯍꯧꯔꯕ ꯃꯥꯅ ꯀꯌꯥꯗ ꯆꯣꯞꯄꯤꯅꯣ ꯌꯦꯡꯉꯨꯅꯦꯍꯦ꯫ ꯃꯁꯤꯒꯤ ꯑꯍꯟꯁꯦ ꯑꯁꯨꯛ ꯍꯟꯅꯨꯔꯁꯤ ꯐꯥꯎꯕ ꯑꯁꯨꯛ ꯆꯣꯞꯄꯁꯤꯅꯗꯤ ꯃꯁꯦ ꯅꯍꯥ ꯑꯣꯏꯔꯤꯉꯩꯗꯗꯤ ꯂꯥꯛꯅ ꯐꯥꯅ ꯉꯝꯃꯝꯃꯣꯏ ꯃꯁꯤ." ꯃꯌꯥꯝꯕ ꯑꯍꯟꯅ, "ꯑꯍꯟ, ꯑꯩꯈꯣꯏꯒꯤ ꯏꯅꯥꯎꯅꯨꯄꯥ ꯑꯇꯣꯟꯕꯗꯣ
ꯑꯩꯈꯣꯏ ꯇꯔꯨꯛꯅ ꯃꯥꯒꯤꯁꯨ ꯅꯨꯄꯤ ꯑꯃ ꯁꯣꯏꯗꯅ ꯄꯨꯔꯛꯀꯦ ꯍꯥꯏꯗꯨꯅ ꯋꯥꯁꯛꯂꯝꯂꯦ ꯑꯗꯨꯅ ꯌꯥꯔꯔꯣꯏ ꯅꯪ ꯁꯥꯎꯒꯅꯨ ꯅꯪꯒꯤꯁꯨ ꯅꯨꯄꯤ ꯑꯃ ꯃꯥꯏꯅ ꯂꯥꯛꯆꯅꯤꯗ ꯋꯥꯁꯤꯡ ꯑꯁꯤ ꯇꯥꯕꯗ ꯍꯅꯨꯕꯗꯨ ꯌꯥꯝꯅ ꯁꯥꯎꯔꯛꯂꯦ ꯀꯔꯤ ꯋꯥꯁꯛꯄ ꯍꯧꯖꯤꯛ ꯋꯥꯁꯛꯄ ꯑꯗꯨ ꯄꯨꯡꯆꯥꯏ ꯆꯥꯏꯍꯟꯕ ꯇꯥꯕꯅꯤꯅꯦ ꯑꯗꯨꯗꯤ ꯅꯨꯄꯤ ꯃꯆꯥ ꯑꯁꯤꯗꯤ ꯑꯩꯒꯤꯅꯤ ꯅꯣꯏꯅ ꯉꯝꯕ꯭ꯔꯥ ꯑꯩꯅ ꯉꯝꯕ꯭ꯔꯥ ꯌꯦꯡꯉꯁꯤ ꯍꯧꯖꯤꯛ ꯑꯁꯤ ꯍꯥꯏꯗꯨꯅ ꯃꯥꯒꯤ ꯃꯤꯇ꯭ꯔꯪꯒꯤ ꯆꯩꯁꯨ ꯑꯗꯨ ꯄꯨꯊꯣꯔꯛꯇꯨꯅ ꯈꯨꯗꯛꯇ ꯃꯌꯥꯝꯕ ꯇꯔꯨꯛ ꯑꯃꯗꯤ ꯃꯆꯦ ꯇꯔꯨꯛ ꯑꯗꯨ ꯅꯨꯡ ꯑꯣꯜꯂꯣ ꯍꯥꯏꯗꯨꯅ ꯅꯨꯡ ꯑꯣꯜꯍꯟꯈ꯭ꯔꯦ ꯑꯗꯨꯒ ꯃꯅꯥꯎꯅꯨꯄꯤ ꯏꯇꯣꯟꯇꯣꯟꯕꯤ ꯑꯗꯨꯅ ꯃꯥꯅ ꯃꯥꯒꯤ ꯅꯨꯄꯤ ꯑꯣꯏꯅ ꯃꯌꯨꯝ ꯑꯗꯨꯗ ꯊꯝꯂꯦ ꯑꯁꯨꯝꯅ ꯑꯇꯣꯟꯕꯤ ꯑꯗꯨꯅ ꯍꯅꯨꯕ ꯑꯗꯨꯒꯤ ꯅꯨꯄꯤ ꯑꯣꯏꯅ ꯍꯅꯨꯕꯒꯤ ꯏꯃꯨꯡ ꯄꯨꯗꯨꯅ ꯍꯅꯨꯕꯒꯤ ꯁꯦꯕꯥ ꯇꯧꯗꯨꯅ ꯂꯩꯔꯛꯂꯦ ꯊꯧꯗꯣꯛ ꯑꯗꯨꯗ ꯃꯅꯥꯎꯅꯨꯄꯤ ꯑꯇꯣꯟꯕꯤ ꯑꯗꯨ ꯌꯥꯝꯅ ꯊꯃꯣꯏ ꯀꯥꯏꯕꯗꯤ ꯇꯧꯔꯝꯗꯦ ꯍꯅꯨꯕ ꯑꯗꯨꯅ ꯃꯥꯕꯨ ꯆꯥꯅꯤꯡꯕꯗ ꯄꯤꯖ ꯁꯦꯠꯅꯤꯡꯕꯗ ꯁꯦꯠꯍꯟꯗꯨꯅ ꯑꯁꯨꯝ ꯊꯝꯂꯛꯂꯦ ꯃꯥꯕꯨ ꯍꯅꯨꯕ ꯑꯗꯨꯅ ꯌꯥꯝꯅ ꯀꯦꯅ ꯃꯧꯅ ꯊꯝꯕꯤꯔꯝꯃꯤ ꯑꯗꯨꯕꯨ ꯃꯥꯅ ꯌꯥꯝꯅ ꯇꯣꯏꯅ ꯈꯟꯖꯕ ꯄꯥꯈꯠꯆꯕ ꯑꯃꯗꯤ ꯂꯩꯔꯝꯃꯤ ꯃꯁꯤꯒꯤ ꯍꯅꯨꯕ ꯑꯁꯦ ꯌꯥꯝꯅꯁꯨ ꯁꯣꯜꯂꯦ ꯍꯌꯦꯡ ꯋꯥꯅ ꯁꯤꯈ꯭ꯔꯒ ꯑꯩ ꯏꯇꯣꯝꯇ ꯎꯃꯪ ꯑꯁꯤꯗ ꯀꯃꯥꯏ ꯂꯩꯍꯧꯅꯤ ꯇꯧꯔꯤꯁꯤꯗꯤ ꯁꯥ ꯀꯩꯅꯒ ꯑꯃꯨꯛ ꯑꯩꯁꯦ ꯆꯥꯈ꯭ꯔꯕꯗꯤ ꯑꯩꯗꯤ ꯂꯣꯏꯔꯦ ꯑꯩ ꯏꯇꯣꯝꯇ ꯂꯩꯍꯧꯔꯕꯗꯤ ꯀꯃꯥꯏ ꯇꯧꯅꯤ ꯇꯧꯔꯤꯁꯤꯗꯤ ꯃꯅꯥꯎꯅꯨꯄꯤ ꯏꯇꯣꯟꯇꯣꯟꯕꯤ ꯑꯗꯨ ꯋꯥꯈꯜ ꯑꯁꯤꯗ ꯈꯟꯕꯗ ꯇꯨꯝꯐꯝ ꯆꯥꯐꯝ ꯈꯪꯂꯝꯗꯦ ꯅꯨꯡꯇꯤ ꯅꯨꯃꯤꯠ ꯈꯨꯗꯤꯡꯒꯤ ꯃꯄꯨꯔꯣꯏꯕ ꯍꯅꯨꯕꯅ ꯃꯥꯒꯤꯗꯃꯛ ꯃꯥꯅ ꯄꯥꯝꯖꯒꯗꯕ ꯃꯈꯜ ꯃꯈꯜꯒꯤ ꯁꯅꯥ ꯂꯨꯄꯥ ꯃꯅꯤ ꯃꯨꯛꯇ ꯄꯨꯔꯛꯂꯤꯕ ꯑꯗꯨꯒꯤ ꯋꯥꯈꯜꯗꯣ ꯃꯍꯥꯛ ꯆꯪꯈꯤꯗ꯭ꯔꯦ ꯅꯣꯡꯃꯗꯤ ꯈꯥꯡꯕ ꯉꯝꯂꯛꯇ꯭ꯔꯗꯨꯅ ꯃꯄꯨꯔꯣꯏꯕ ꯍꯅꯨꯕꯗ ꯍꯦꯛꯇ ꯋꯥꯁꯦ ꯍꯧꯗꯣꯛꯂꯒꯦ ꯍꯥꯏꯗꯨꯅ ꯈꯜꯂꯕꯒꯤ ꯇꯨꯡꯗ ꯃꯄꯨꯔꯣꯏꯕ ꯍꯅꯨꯕꯒꯤ ꯃꯅꯥꯛꯇ ꯆꯪꯁꯤꯟꯗꯨꯅ ꯑꯇꯣꯟꯕꯤꯅ ꯍꯥꯏꯔꯛꯏ ꯅꯨꯄꯥ ꯉꯁꯤꯗꯤ ꯑꯩ ꯅꯉꯣꯟꯗ ꯀꯩꯅꯣꯝꯇ ꯍꯥꯏꯒꯦ ꯅꯪ ꯂꯥꯟꯅꯗꯤ ꯈꯟꯒꯅꯨ ꯅꯪꯗꯤ ꯌꯥꯝꯅ ꯁꯣꯜꯂꯦ ꯍꯌꯦꯡ ꯅꯪꯅ ꯁꯤꯈꯤ ꯅꯥꯈꯤꯕ ꯊꯣꯛꯂꯕꯗꯤ ꯑꯩꯗꯤ ꯎꯃꯪ ꯑꯁꯤꯗ ꯏꯇꯣꯝꯇ ꯀꯃꯥꯏ ꯂꯩꯍꯧꯅꯤ ꯁꯥ ꯀꯩꯅꯒ ꯆꯥꯈ꯭ꯔꯕꯗꯤ ꯑꯩꯗꯤ ꯌꯥꯝꯅ ꯀꯤꯖꯩ ꯍꯅꯨꯕꯗꯤ ꯑꯇꯣꯟꯕꯒꯤ ꯋꯥꯗꯨ ꯇꯥꯔꯒ ꯀꯟꯅ ꯅꯣꯛꯂꯛꯏ ꯏꯁ ꯑꯇꯣꯟꯕꯤ ꯑꯗꯨꯒꯤ ꯑꯣꯏꯔꯦꯀꯣ ꯅꯪꯅ ꯅꯊ꯭ꯋꯥꯏ ꯌꯥꯝ ꯋꯥꯔꯤꯗꯣ ꯁꯤ ꯑꯇꯣꯟꯕꯤ ꯑꯗꯨꯒꯤꯗꯤ ꯅꯪ ꯀꯩꯁꯨ ꯀꯤꯒꯅꯨ ꯀꯩꯁꯨ ꯋꯥꯒꯅꯨ ꯑꯩꯒꯤ ꯏꯁꯥ ꯃꯅꯨꯡꯗ ꯑꯩꯒꯤ ꯊꯃꯣꯏ ꯑꯗꯣ ꯌꯥꯎꯗꯦ ꯑꯗꯨꯅ ꯑꯩ ꯁꯨꯛꯁꯤ ꯁꯤꯔꯣꯏ ꯀꯔꯤꯒꯨꯝꯕ ꯑꯩꯅ ꯁꯤꯔꯕꯁꯨ ꯌꯨꯝꯁꯤꯒꯤ ꯊꯣꯡꯒꯤ ꯃꯊꯛꯇ ꯑꯩꯒꯤ ꯃꯤꯇ꯭ꯔꯪꯒꯤ ꯆꯩꯁꯨ ꯂꯩꯔꯝꯒꯅꯤ ꯃꯗꯨꯗ ꯅꯪꯅ ꯅꯨꯡ ꯑꯣꯜꯂꯤꯕ ꯅꯍꯥ ꯇꯔꯨꯛ ꯑꯃꯁꯨꯡ ꯅꯆꯦꯝ ꯇꯔꯨꯛ ꯑꯁꯦ ꯑꯃꯨꯛ ꯃꯤ ꯑꯣꯟꯊꯣꯛꯇꯨꯅ ꯍꯦꯛ ꯂꯩꯃꯤꯟꯅꯧ ꯅꯉꯣꯟꯗ ꯅꯪꯒꯤ ꯊꯃꯣꯏꯗꯣ ꯌꯥꯎꯗꯦ ꯍꯥꯏꯔꯗꯤ ꯀꯥꯏ ꯂꯩꯒꯦ ꯀꯗꯥꯏꯗ ꯊꯝꯒꯦꯕ ꯅꯪꯕꯨ ꯈꯪꯅꯤꯡꯕ꯭ꯔꯅꯦ ꯈꯪꯅꯤꯡꯉꯦ ꯍꯥꯏꯌꯨ ꯑꯩꯒꯤ ꯐꯃꯨꯡꯒꯤ ꯃꯣꯄꯥꯛ ꯃꯈꯥꯗ ꯌꯥꯎꯔꯤꯌꯦ ꯃꯗꯨꯗꯒꯤꯗꯤ ꯅꯣꯡꯉꯥꯟꯕꯒ ꯍꯅꯨꯕ ꯑꯗꯨꯅ ꯊꯕꯛ ꯆꯠꯈ꯭ꯔꯕ ꯀꯥꯟꯗ ꯑꯇꯣꯟꯕꯤꯅ ꯂꯩ ꯌꯦꯛꯄ ꯃꯣꯝꯄꯥꯛ ꯐꯤꯗꯛ ꯐꯖꯕ ꯑꯃ ꯍꯅꯨꯕ ꯑꯗꯨꯒꯤ ꯇꯨꯕꯤꯔꯝꯃꯤ ꯑꯗꯨꯒ ꯍꯅꯨꯕ ꯑꯗꯨꯅ ꯍꯜꯂꯛꯄꯒ ꯍꯔꯥꯎ ꯍꯔꯥꯎ ꯄꯤꯔꯝꯃꯤ ꯃꯗꯨ ꯎꯕꯗ ꯍꯅꯨꯕ ꯑꯗꯨ ꯅꯣꯛꯐꯦꯠ ꯇꯧꯔꯗꯨꯅ ꯑꯇꯣꯟꯕꯤ ꯑꯩꯅ ꯅꯉꯣꯟꯗ ꯐꯥꯒꯤ ꯇꯧꯕꯅꯤ ꯑꯩꯒꯤ ꯊꯃꯣꯏꯗꯤ ꯁꯤꯗ ꯂꯩꯇꯤꯌꯦ ꯑꯦ ꯑꯗꯨꯗꯤ ꯀꯥꯏꯗ ꯂꯩꯔꯤꯕ ꯊꯣꯡꯒꯤ ꯃꯊꯛꯇ ꯂꯩꯌꯦ ꯃꯗꯨꯗꯒꯤꯗꯤ ꯑꯇꯣꯟꯕꯤꯅ ꯑꯃꯨꯛ ꯅꯣꯡꯉꯥꯟꯕꯒ ꯃꯄꯨꯔꯣꯏꯕꯅ ꯊꯕꯛ ꯆꯠꯈꯤꯕꯒ ꯃꯍꯥꯛꯅ ꯊꯣꯡ ꯑꯗꯨꯗ ꯐꯖꯔꯕ ꯂꯩ ꯀꯌా ꯑꯃꯅ ꯂꯩꯇꯦꯡꯗꯨꯅ ꯊꯝꯂꯝꯃꯤ ꯍꯅꯨꯕ ꯑꯗꯨꯅ ꯍꯜꯂꯛꯄꯗ ꯇꯧꯔꯝꯂꯤꯕ ꯑꯗꯨ ꯎꯕꯗ ꯀꯩꯅꯣ ꯑꯇꯣꯟꯕꯤ ꯅꯪꯅ ꯇꯧꯔꯤꯕꯁꯤꯗꯤ ꯑꯩꯅ ꯅꯪꯕꯨ ꯀꯌꯥꯝ ꯅꯨꯡꯁꯤꯒꯦ ꯍꯥꯏꯕꯗꯣ ꯑꯁꯤꯅ ꯎꯠꯂꯤꯅꯤ ꯃꯗꯨꯗꯒꯤꯗꯤ ꯍꯅꯨꯕ ꯑꯗꯨꯅ ꯅꯣꯛꯂꯒ ꯑꯇꯣꯟꯕꯤ ꯑꯩꯒꯤ ꯊꯃꯣꯏꯗꯤ ꯃꯐꯝ ꯑꯁꯤꯗ ꯂꯩꯇꯦ ꯑꯩꯅ ꯅꯪꯕꯨ ꯅꯨꯡꯁꯤꯗꯨꯅ ꯂꯛꯅꯕꯅꯤ ꯃꯗꯨꯗꯒꯤ ꯑꯇꯣꯟꯕꯤ ꯑꯗꯨ ꯀꯞꯊꯣꯔꯛꯂꯦ ꯅꯪꯒꯤ ꯊꯃꯣꯏꯗꯣ ꯃꯐꯝ ꯑꯃꯗꯗꯤ ꯅꯪꯅ ꯊꯝꯂꯝꯂꯕꯅꯤ ꯅꯪꯅ ꯁꯤꯈ꯭ꯔꯕꯗꯤ ꯑꯩ ꯏꯇꯣꯝꯇ ꯀꯃꯥꯏꯅ ꯂꯩꯍꯧꯅꯤ ꯑꯁꯦꯡꯕ ꯂꯩꯐꯝꯗꯣ ꯑꯩꯉꯣꯟꯗ ꯇꯥꯛꯄꯤꯌꯨ ꯀꯩꯒꯤ ꯇꯥꯛꯇ꯭ꯔꯤꯅꯣ ꯑꯩꯕꯨ ꯑꯁꯨꯛ ꯌꯥꯝꯅ ꯄꯨꯛꯅꯤꯡ ꯂꯩꯇꯥꯍꯟꯗ꯭ꯔꯤꯕꯁꯤꯕꯨ ꯀꯔꯤꯒꯤꯅꯣ ꯑꯁꯨꯝꯅ ꯍꯅꯨꯕ ꯑꯗꯨꯅ ꯊꯦꯝꯕ ꯌꯥꯕ ꯊꯦꯝꯂꯦ ꯑꯗꯨꯕꯨ ꯑꯇꯣꯟꯕꯤꯗꯨ ꯀꯞꯇꯨꯅ ꯂꯩꯕꯗꯒꯤ ꯎꯄꯥꯏ ꯂꯩꯇ꯭ꯔꯕ ꯑꯗꯨꯗ ꯍꯅꯨꯕꯅ ꯑꯁꯦꯡꯕꯁꯤꯡ ꯑꯗꯨ ꯍꯥꯏꯔꯛꯏ ꯐꯔꯦꯁꯦ ꯑꯇꯣꯟꯕꯤ ꯀꯞꯂꯅꯨ ꯑꯩ ꯑꯁꯦꯡꯕꯗꯣ ꯍꯥꯏꯔꯒꯦ ꯃꯐꯝ ꯑꯁꯤꯗꯒꯤ ꯑꯁꯨꯝ ꯆꯠꯂꯒ ꯎꯃꯪ ꯇꯔꯦꯠ ꯂꯥꯜꯂꯒ ꯌꯥꯝꯅ ꯂꯤꯔꯕ ꯃꯜꯂꯕ ꯂꯥꯏꯁꯪ ꯑꯃꯈꯛ ꯂꯩ ꯂꯥꯏꯁꯪ ꯑꯗꯨꯒꯤ ꯊꯣꯡ ꯑꯗꯣ ꯌꯣꯠꯅ ꯄꯥꯜꯂꯤ ꯂꯥꯏꯁꯪ ꯑꯗꯨꯒꯤ ꯑꯀꯣꯏꯕꯗ ꯏꯁꯤꯡꯅ ꯄꯨꯡꯀꯣꯏ ꯀꯣꯏꯁꯤꯜꯂꯤ ꯑꯗꯨꯒ ꯏꯁꯤꯡ ꯑꯗꯨꯕꯨ ꯂꯥꯟꯗꯨꯅ ꯆꯠꯄ ꯌꯥꯕ ꯊꯣꯡꯁꯨ ꯂꯩꯇꯦ ꯂꯥꯏꯁꯪ ꯑꯗꯨꯒꯤ ꯃꯅꯨꯡꯗ ꯎꯆꯦꯛ ꯑꯃ ꯂꯩ ꯎꯆꯦꯛ ꯑꯗꯣ ꯍꯪꯒꯠ ꯍꯟꯗ ꯂꯥꯏꯁꯪ ꯃꯅꯨꯡꯗ ꯄꯥꯏꯗꯨꯅ ꯂꯩ ꯎꯆꯦꯛ ꯑꯗꯣ ꯀꯔꯤꯁꯨ ಚಾದೆ ꯀꯔꯤꯁꯨ ꯊꯛꯇꯦ ꯁꯤꯁꯨ ꯁꯤꯗꯦ ꯍꯥꯏꯔꯤꯕ ꯎꯆꯦꯛ ꯑꯁꯤꯅ ꯂꯩꯔꯤꯕ ꯃꯈꯩ ꯑꯩꯁꯨ ꯍꯤꯡꯒꯅꯤ ꯃꯔꯝꯗꯤ ꯎꯆꯦꯛ ꯑꯗꯨꯒꯤ ꯃꯅꯨꯡꯗ ꯑꯩꯒꯤ ꯊꯃꯣꯏ ꯌꯥꯎꯔꯤ ꯋꯥꯐꯝ ꯑꯗꯨ ꯇꯥꯕꯗ ꯑꯇꯣꯟꯕꯤꯗꯨ ꯌꯥꯝꯅ ꯅꯨꯡꯉꯥꯏꯖꯔꯝꯗꯦ ꯃꯍꯥꯛꯅ ꯃꯍꯥꯛꯀꯤ ꯅꯨꯄꯥꯒꯤ ꯊꯃꯣꯏ ꯑꯗꯨꯗ ꯅꯨꯡꯁꯤꯕ ꯎꯠꯅꯤꯡꯂꯕꯁꯨ ꯃꯐꯝ ꯑꯁꯤꯗ ꯂꯩꯇꯦ ꯇꯥꯕꯗ ꯅꯨꯡꯉꯥꯏꯇꯕꯅ ꯊꯜꯂꯝꯃꯤ ꯑꯩꯒꯤ ꯅꯨꯄꯥꯒꯤ ꯊꯃꯣꯏ ꯑꯁꯦ ꯑꯔꯥꯞꯄꯗ ꯂꯩꯈ꯭ꯔꯦꯀꯣ ꯑꯁꯤ ꯍꯥꯏꯅ ꯈꯟꯗꯨꯅꯇ ꯑꯃꯗꯤ ꯃꯆꯤ ꯃꯆꯤꯗ ꯎꯡꯗꯨꯅꯇ ꯂꯩꯔꯝꯃꯤ
Nongmadi hanuba adu leitringai naha oiriba nupa ama umang aduda laklammi. Maduda atonbigi fazaba ubada nupa adu ising kita thakjage haiduna changlai. Atonbina ising lauthokduna nupa aduda pire. Madudagidi Sombu umang asi phauduna kaida chatoino. Aise aigi yamba taruk thiba lakpane. Makhoi taruk ase nupi thiba chakhibane. Adubu halak mandabagi moigi khunguli lakpane. Madudagi atonbi nupa adu kanano khanglabada adudi chapikrano. Mafam asida ngahak potharaga chak ising chakro. Aduga ai wari loina lijage. Madudagidi chak chaba loiraba kanda atonbina mahaki mayambasingna makhoigi khulda laktuna machem taruk laukhiba amadi mabu supuduna lakhiba amadi hanubana makhoibu nung alhankhiba mabuna magi nupi ohenkhibagi wari singado amata chithadana lirammi. Aduga hanubagi thamoigi leifamgi wari su yauna amata chithadana lirammi. Wari sing adu tabada atonba maihongna saukre. Hanuba hatke haiduna khanduna singduna leikre. Kari haiba phai ai uchega do soidana thiba chakani aduga iyama ithai misingbu soidana kangani. Nangna soidana ngamgani haiba ai khangi. Aigi iche singi thawai nangna muktadi kanbiyo. Makhoibu hanagumna mi olhanbiyo. Ai soitomda mafam asida leibase yamna wari. Thawai ase yam nungaidre. Wakhalsisu yamna sontharakli. Asumna makhoi ani wari kaya sanarami. Hanuba halakpa matam oiraklabada atonba adu mafam chaba ma yengduna lotuna leire. Nongalaga hanubana chakraba matungda atonbana chana thaknanaba aduga darkar oigedaba podyom singyom chathankre. Mai pakna halauko nangna mai paklaga halakpada ai nangbu ngairamge. Asam lakpana atonba chaklamlakladuna ngasai atonbina yomlakhiba chayom sing adu amuk lauthokduna chage tawbada yamlaba mathelukoi mayamdu ubada is yamkreda haurinida kananu maga chaminardi phanida haina hairingai magi manangta iroi ama leplamduna iroi aduna aisu chaklambana yat nangi mathelda yam haugadaba mali kita chajagiba maro yai maro chaslao asi haiduna matheladu iroi aduga chaminare madudagidi mabuk pelaba iroi aduna ai yamna nungairina nangna aigi iteng pamlakpa kanda aibu hekta ningsinglo ai kudakta nangi nakta chelake ko asi hairamlaga iroi adu chakre ngayhak sum phana sangna chatlaba matung amuk waraktuna atonbana chaigyo madu amuk lokthoklammi madudashu ho kana lege aigi chaigyo mase yam yame chaslaune mathelukoi mayam ase charabadi nakhoi nabukto penkhanida hauni da sidi mana kauba aduda asongmana pisingi maraktagi lamok amana tarami ahawba mathelukoi haibaduda ngasaidagi chaklamduna leiriba lamok adu chaning mankhraduna kanna chenthoraktuna is manam sidi nushi he na nangna ro chamina se hairibadu hoje aingonda natro nangna chamina se haido mani lamo lao charis lao yam hawdu jani hais sidi kaure ingai sida hekta chahoragi hoi lai asi haiduna lamok aduga amu chaminare madudagi lamok aduna peladuna mana mateng darkar oirakpa kanda mabu ningsingla o hairamduna amu mabuk thanna harau na chatkre phana sangna lakpana lambi tangkai henjilakle numisu tasilaklami madudagi atonba lamsang lakpana chak amuk sulamlakle is chak se amuk lamene chayom sina suloi masi charaga ay amuk chalasu chalake chak se amukta chaki oh asid leiriba ujawa sigi makada phamduna hekta charagi chakse ujawa dugi manakta changsinduna mana purakpu chaiko madu puthokle aduga hanagumna kaurei kana leibage aina purakliba chago mase yamna yame chaningba yauragadi aigi nakta lao atonbana hanna kaubudu taraduna chawraba umaibi uchek ama masa hauna khaptuna uthak adudagi paitharaklami umaibi ado atonbagi manakta leptuna kanano hoje mathilukoi chaigom chamina silao na kaukhibaduba naha nangna purakliba chaigom dubu aigadi chaba yabro uchek umaibi kaigi yadani nangna janingba makhai loina nabuk thana charu lao umaibi ado harawraduna atonbagi manakta changsilaktuna chaigom adu mabuk thana chaminare nupa macha
ꯅꯪꯒꯤ ꯆꯥꯏꯒꯝ ꯑꯁꯤ ꯑꯣꯟꯊꯣꯛꯅꯁꯨ ꯍꯥꯎꯈ꯭ꯔꯦ ꯑꯁꯨꯝꯅ ꯍꯥꯎꯕꯗꯤ ꯑꯩꯗꯤ ꯑꯃꯨꯛꯇ ꯐꯥꯎꯕ ꯆꯥꯗ꯭ꯔꯤ ꯑꯩꯅ ꯅꯪꯕꯨ ꯍꯥꯏꯅꯤꯡꯉꯥꯏ ꯂꯩꯇꯅ ꯊꯥꯒꯠꯂꯤ ꯅꯪꯅ ꯑꯩꯒꯤ ꯏꯄꯨꯛ ꯄꯦꯜꯍꯟꯕꯤꯕꯒꯤꯗꯃꯛ ꯑꯩꯅꯁꯨ ꯅꯪꯒꯤ ꯃꯇꯦꯡ ꯁꯣꯏꯗꯅ ꯄꯥꯡꯒꯅꯤ ꯍꯌꯦꯡ ꯅꯪꯅ ꯑꯩꯒꯤ ꯏꯇꯦꯡ ꯗꯔꯀꯥꯔ ꯑꯣꯏꯔꯛꯂꯕꯗꯤ ꯑꯩꯕꯨ ꯀꯧꯔꯛꯑꯣ ꯑꯩ ꯅꯪꯒꯤ ꯃꯇꯦꯡ ꯄꯥꯡꯕ ꯁꯣꯏꯗꯅ ꯂꯥꯛꯀꯦꯀꯣ ꯑꯁꯤ ꯍꯥꯏꯔꯝꯗꯨꯅ ꯎꯃꯥꯏꯕꯤ ꯑꯗꯨꯁꯨ ꯊꯨꯅ ꯌꯥꯡꯅ ꯑꯃꯨꯛ ꯄꯥꯏꯈ꯭ꯔꯦ ꯀꯌꯥꯗ ꯍꯥꯊꯨ ꯊꯨꯅ ꯌꯥꯡꯅ ꯄꯥꯏꯈ꯭ꯔꯤꯕ ꯎꯃꯥꯏꯕꯤꯅꯣ ꯌꯦꯡꯉꯨꯅꯦ ꯑꯩꯅꯗꯤ ꯂꯥꯏꯁꯪ ꯑꯗꯨꯕꯨ ꯃꯉꯣꯟꯗ ꯇꯥꯛꯍꯟꯒꯦ ꯍꯥꯏꯗꯨꯅ ꯈꯜꯂꯝꯕꯅꯤ ꯐꯔꯦ ꯄꯥꯏꯈ꯭ꯔꯕꯅꯤꯅ ꯀꯔꯤ ꯎꯄꯥꯏ ꯂꯩ ꯃꯥꯒꯤꯁꯨ ꯊꯕꯛ ꯂꯩꯔꯝꯕ ꯌꯥꯏ ꯑꯗꯨꯅ ꯑꯩꯁꯨ ꯑꯃꯨꯛ ꯆꯠꯄ ꯍꯧꯔꯒꯦ ꯑꯇꯣꯟꯕꯁꯨ ꯑꯁꯨꯝ ꯑꯁꯨꯝ ꯆꯠꯂꯝꯃꯤ ꯃꯍꯥꯛꯅ ꯈꯔ ꯆꯠꯄꯒ ꯑꯇꯣꯝꯕꯤꯅ ꯇꯥꯛꯂꯛꯈꯤꯕ ꯆꯥꯎꯔꯕ ꯂꯥꯏꯁꯪ ꯑꯗꯨꯕꯨ ꯂꯩꯕ ꯎꯔꯛꯂꯦ ꯃꯗꯨ ꯎꯕꯗ ꯑꯇꯣꯟꯕ ꯍꯔꯥꯎꯕꯒ ꯉꯛꯄꯒꯅ ꯈꯝ ꯊꯦꯡꯂꯝꯃꯤ ꯑꯇꯣꯝꯕꯤꯅ ꯇꯥꯛꯂꯛꯈꯤꯕ ꯂꯥꯏꯁꯪ ꯑꯗꯨꯒꯤ ꯑꯀꯣꯏꯕ ꯑꯗꯨ ꯄꯥꯛꯂꯕ ꯏꯁꯤꯡ ꯏꯄꯥꯛꯅ ꯄꯨꯡꯀꯣꯏ ꯀꯣꯏꯁꯤꯜꯂꯝꯃꯤ ꯃꯅꯥꯛ ꯑꯗꯨꯗ ꯂꯥꯟꯕ ꯌꯥꯒꯗꯕ ꯊꯣꯡ ꯑꯃꯠꯇꯁꯨ ꯂꯩꯕ ꯎꯗꯦ ꯏꯄꯥꯛ ꯑꯗꯨꯁꯨ ꯀꯅꯥꯅꯁꯨ ꯏꯔꯣꯏꯗꯨꯅ ꯂꯥꯟꯕꯒꯤ ꯄꯥꯡꯒꯜꯁꯨ ꯂꯩꯔꯣꯏ ꯑꯁꯨꯛꯀꯤ ꯃꯇꯤꯛ ꯑꯀꯤꯕ ꯐꯪꯅ ꯆꯥꯎꯔꯝꯃꯤ ꯍꯥꯏꯒꯨꯝꯅꯗꯅ ꯂꯥꯏꯁꯪ ꯑꯁꯤ ꯌꯧꯅꯕ ꯂꯥꯟꯕ ꯌꯥꯕ ꯊꯣꯡ ꯃꯆꯥ ꯑꯃꯠꯇꯁꯨ ꯎꯗꯦ ꯇꯧꯔꯤꯁꯦ ꯀꯝꯗꯧꯅꯤ ꯁꯤꯗꯤ ꯃꯁꯤꯗꯤ ꯀꯝꯗꯧꯅꯤ ꯏꯁꯥꯁꯦ ꯋꯥꯕꯅꯁꯨ ꯂꯣꯏꯔꯦ ꯉꯥꯏꯍꯥꯛꯇ ꯄꯣꯊꯥꯈꯤꯒꯦ ꯃꯤꯠꯁꯦ ꯄꯥꯡꯕ ꯐꯥꯎꯕ ꯉꯝꯗ꯭ꯔꯦ ꯑꯇꯣꯟꯕꯅ ꯎꯈꯣꯡ ꯑꯃꯒꯤ ꯃꯅꯥꯛꯇ ꯆꯪꯁꯤꯟꯗꯨꯅ ꯁꯥꯡꯅ ꯍꯤꯞꯇꯨꯅ ꯇꯨꯝꯊꯈ꯭ꯔꯦ ꯋꯥꯃꯟꯕꯗꯒꯤ ꯑꯇꯣꯟꯕꯗꯤ ꯏꯁꯤꯁꯤꯅ ꯐꯅ ꯁꯥꯡꯅ ꯇꯨꯝꯊꯣꯛꯈ꯭ꯔꯦ ꯐꯅ ꯀꯨꯏꯅ ꯇꯨꯝꯂꯕꯒꯤ ꯇꯨꯡꯗ ꯑꯇꯣꯟꯕ ꯃꯤꯀꯞ ꯊꯣꯔꯛꯇꯨꯅ ꯑꯃꯨꯛ ꯏꯄꯥꯛ ꯑꯗꯨ ꯀꯔꯝꯅ ꯂꯥꯟꯁꯤꯒꯦ ꯈꯟꯗꯨꯅ ꯋꯥꯈꯜ ꯇꯧꯕ ꯍꯧꯔꯛꯂꯝꯃꯤ ꯏꯄꯥꯛꯁꯤ ꯑꯩꯅ ꯀꯔꯝꯅ ꯂꯥꯟꯁꯤꯒꯦ ꯂꯩꯔꯦ ꯅꯍꯥꯟ ꯑꯩꯒꯤ ꯃꯇꯦꯡ ꯄꯥꯡꯒꯅꯤ ꯍꯥꯏꯔꯝꯕ ꯑꯀꯤꯕ ꯐꯪꯅ ꯆꯥꯎꯔꯕ ꯏꯔꯣꯏ ꯑꯗꯨ ꯅꯠꯇꯅꯗꯤ ꯊꯕꯛ ꯑꯁꯤ ꯉꯝꯂꯔꯣꯏ ꯑꯗꯨꯗꯤ ꯐꯔꯦ ꯑꯩ ꯏꯔꯣꯏ ꯑꯁꯤꯕꯨ ꯀꯧꯔꯒꯦ ꯑꯁꯨꯝꯅ ꯃꯍꯥꯛꯅ ꯏꯔꯣꯏ ꯑꯗꯨꯒꯤ ꯗꯔꯀꯥꯔ ꯑꯣꯏꯔꯦ ꯍꯥꯏꯗꯨꯅ ꯋꯥꯈꯜꯗ ꯆꯦꯠꯅ ꯅꯤꯡꯖꯕ ꯍꯧꯔꯛꯄꯒ ꯈꯪꯍꯧꯗꯅ ꯆꯥꯎꯔꯕ ꯏꯔꯣꯏ ꯑꯗꯨ ꯊꯣꯔꯛꯇꯨꯅ ꯃꯥꯒꯤ ꯃꯥꯡꯗ ꯂꯦꯞꯂꯔꯦ ꯅꯨꯄꯥ ꯃꯆꯥ ꯅꯪꯅ ꯑꯩꯒꯤ ꯃꯐꯝꯗꯒꯤ ꯄꯥꯡꯕ ꯃꯇꯦꯡꯗꯣ ꯍꯥꯏꯌꯨ ꯅꯪꯒꯤ ꯀꯔꯤ ꯃꯇꯦꯡ ꯄꯥꯡꯉꯨꯒꯦ ꯆꯥꯎꯔꯕ ꯏꯔꯣꯏ ꯑꯩ ꯅꯪꯒꯤ ꯃꯇꯦꯡ ꯗꯔꯀꯥꯔ ꯌꯥꯝꯅ ꯑꯣꯏꯔꯤ ꯃꯥꯡꯗ ꯎꯔꯤꯕ ꯄꯥꯛꯂꯕ ꯏꯁꯤꯡꯒꯤ ꯏꯄꯥꯛ ꯑꯁꯦ ꯊꯣꯡ ꯃꯆꯥ ꯑꯃꯠꯇꯁꯨ ꯍꯤ ꯑꯃꯠꯇꯁꯨ ꯂꯩꯇꯕꯅ ꯂꯥꯟꯕ ꯌꯥꯗ꯭ꯔꯦ ꯑꯗꯨꯅ ꯅꯪꯅ ꯇꯨꯔꯦꯜ ꯑꯁꯤꯒꯤ ꯏꯁꯤꯡ ꯑꯁꯦ ꯊꯛꯊꯣꯛꯄꯤꯌꯨ ꯏꯔꯣꯏ ꯑꯗꯨ ꯑꯇꯣꯟꯕꯒꯤ ꯋꯥꯗꯨꯗ ꯅꯣꯛꯂꯒ ꯑꯗꯨꯒꯤ ꯑꯣꯏꯔꯦ ꯍꯦꯔꯥ ꯑꯗꯨꯗꯤ ꯑꯩ ꯂꯩꯔꯤꯁꯤꯗꯤ ꯑꯩꯗꯤ ꯆꯥꯛ ꯂꯥꯝꯕꯅꯦ ꯃꯤꯠꯅ ꯀꯨꯞꯄꯗ ꯂꯣꯏꯅꯃꯛ ꯊꯛꯇꯣꯛꯀꯦ ꯑꯁꯤ ꯍꯥꯏꯗꯨꯅ ꯏꯁꯤꯡ ꯏꯄꯥꯛ ꯑꯗꯨꯒꯤ ꯃꯅꯥꯛꯇ ꯆꯪꯁꯤꯟꯈ꯭ꯔꯕ ꯆꯥꯎꯔꯕ ꯏꯔꯣꯏ ꯑꯗꯨꯅ ꯏꯁꯤꯡꯁꯤꯡ ꯑꯗꯨ ꯈꯔ ꯀꯪꯕ ꯃꯈꯩ ꯂꯣꯏꯅ ꯊꯛꯇꯣꯛꯈ꯭ꯔꯦ ꯅꯨꯄꯥ ꯃꯆꯥ ꯅꯪꯒꯤ ꯑꯄꯥꯝꯕꯗꯣ ꯍꯧꯖꯤꯛꯇꯤ ꯑꯩꯅ ꯄꯥꯡꯊꯣꯛꯂꯕꯅꯤꯀꯣ ꯑꯗꯨꯗꯤ ꯑꯩ ꯑꯃꯨꯛ ꯆꯠꯂꯒꯦꯀꯣ ꯅꯪꯅ ꯆꯠꯂꯤꯕ ꯊꯕꯛ ꯑꯗꯣ ꯃꯥꯏ ꯄꯥꯛꯄ ꯑꯣꯏꯖꯔꯣ ꯏꯔꯣꯏ ꯑꯗꯨ ꯆꯠꯈꯤꯕꯒ ꯑꯀꯪꯕ ꯏꯄꯥꯛ ꯑꯗꯨ ಲಾಂದುನ ಅತೋನ್ಬ ಲೈಸಂಗ್ ಅದು ತಾನ ಲಾಗ್ಲೆ ಅದುಬು ಲೈಸಂಗ್ ಅದು ಯೌರುಬಸು ಲೈಸಂಗ್ ಅದು ಪಾಲಿಬ ಚಾವ್ರಬ ಯೋಟ್ಕಿ ಥೊಂಗ್ಜಾವ್ಸಿಂಗ್ ಅದು ಹಾಂಗ್ತೋಕ್ತುನ ಚಂಗ್ಬದಿ ngамಲಂದೆ ಮಾನ ಫನ ಕನ್ನ ಹೊನರಬಸು ngамದ್ರಬದ ಅತೋನ್ಬ ನಹನ್ ಮಾಗಿ ಮತೆಂಗ್ ಪಾಂಗಿ ಹೈದುನ ಹೈರಂಬ ಲಂಬೋಕ್ ಅದುಬು ಅಮುಕ್ ನಿಂಗ್ಸಿಂಗ್ಲಕ್ಲಮ್ಮಿ ಮಸಿಗಿ ಥಬಕ್ ಅಸಿದಿ ಲಂಬೋಕ್ ಅದುನ ನಟ್ರಬದಿ ngамಲರೈ ಅದುನ ಕಮ್ದೌನೆ ಫರೆ ಲಂಬೋಕ್ ಅದುಬು ಕೌರಗಿ ಮಾಗಿ ಮತೆಂಗ್ ಹೆಕ್ತ ಲೌರಗಿ ಅಸಿ ಖಲದುನ ಮಹಾಕ್ನ ಮತಮುಯ್ದ ಚೇನ ನಿಂಗ್ಜತುನ ಲಂಬೋಕ್ ಅದುಬು ಮತೆಂಗ್ ಪಾಂಗ್ಬಿಯು ಹೈದುನ ಕೌರಗ್ಲಿ ಮಹಾಕ್ನ ಹೆಕ್ ಕೌರಕ್ಪಗ ಲಂಬೋಕ್ ಅದುಸು ಥುನ ಯಾಂಗ್ನ ಮಾಗಿ ಮನಾಕ್ತ ಚೇಲೈ ಕರಿ ಥೌರಿ ನುಪಾ ಮಚಾ ನಂಗ್ನ ಐಗಿ ಇತೆಂಗ್ ಪಾಂಬದಿ ಹಾಯು ಕರಿ ಮತೆಂಗ್ ಪಾಂಬಿ ಇಂಗೊಂದಗೆ ಮರುಬ್ ಲಂಬೋಕ್ ಮಾಂಗ್ದ ಲೈರಿಬ ಲೈಸಂಗ್ ಅಸಿದ ಪಾಲಿಬ ಯೋಟ್ಕಿ ಥೊಂಗ್ಜಾವ್ಸಿಂಗ್ ಅಸೆ ಅಮುಕ್ತ ಥುದೆಕ್ಪಿರಮು ಥೊಂಗ್ಜಾವ್ ಅಸೆ ಸಾವುಬನ ಐ ಲೈಸಂಗ್ ಅಸಿಗೆ ಮನುಂಗ್ದ ಚಂಗ್ಬ ngамದ್ರೆ ಹೇರಾ ಅದುಗಿ ಒಯ್ರೆ ಐ ತೌಗೆ ಲಂಬೋಕ್ ಅದುನ ಸಪ್ತ್ರ ತೌದುನ ಥೋಂಗ್ ಅದುದ ಡ್ರಂಗ್ ಡ್ರಂಗ್ ಲಾವ್ನ ಯೈಬದ ಚಾವ್ರಬ ಥೊಂಗ್ಜಾವ್ ಅದು ಟೇಕ್ತುನ ಥೋಂಗ್ ಅದು ಹಾಂಗ್ತೋರಕ್ಲೆ ಅತೊನ್ಬ ಲಂಬೋಕ್ ಅದುಬು ಹನ್ನ ಹನ್ನ ಥಾಗಲಂದುನ ಚಂಗ್ಲಕ್ಲೆ ಲಂಬೋಕ್ ಅದುಸು ಮಾಗಿ ಥಬಕ್ ಲೋಯ್ರದುನ ಥೂನ ಯಾಂಗ್ನ ಅಮುಕ್ ಚಟ್ಖ್ರೆ ನುಪಾ ಮಚಾ ಅದುದಿ ಐ ಅಮುಕ್ ಚಟ್ಲೆಹೆ ನಂಗ್ನ ತೌರಿಬ ಥಬಕ್ತೋ ಮಾಯ್ ಪಾಕ್ಚರೋ ಚಲೆ ಅತೊನ್ಬನ ಲೈಸಂಗ್ ಅದುಗಿ ಮನುಂಗ್ದ ಚಂಗ್ಲಕ್ಪದ ಹನುಬಗಿ ಥಮೋಯ್ದ ಯಾವ್ರಿಬ ಉಚೇಕ್ ಅದುನ ಹಂಗದ್ ಹಂದ ಪಾಯ್ದುನ ಲೈರಿಬ ಅದು ಊರದುನ ಚೇನ್ಸಿಂದುನ ಚೊಂಖತ್ತುನ ಉಚೇಕ್ ಅದುಬು ಫಾನಬ ಹೊನರಂಬನೆ ಅದುಬು ಉಚೇಕ್ ಅದುದಿ ವಾಂಗ್ನ ಪಾಯ್ಬನ ಮರಂ ಒಯ್ದುನ ಫಾಬ ngамಲಂದೆ ಮಹಾಕ್ನ ಉಮೈಬಿ ಉಚೇಕ್ ಅದುಬು ಕೌಬದ ಉಮೈಬಿ ಅದುಸು ಖುದಕ್ತ ಮಾಗಿ ಚಾವ್ರಬ ಮಸಾ ಅದುಗ ಲೋಯ್ನನ ಯುಂಗ್ನ ಲೈಸಂಗ್ ಅದುದ ಪಾಯ್ಶಿಲಕ್ಲಮ್ಮಿ ನುಪಾ ಮಚಾ ನಂಗ್ನ ಪಾಮ್ಲಿಬ ಮತೆಂಗ್ದು ಹಾಯ್ರೋ ಐ ಪಾಂಗ್ಬಿರಗೆ ನಂಗ್ನ ಐಬು ಕೌರಕ್ಲಬನಿನ
ꯎꯆꯦꯛ ꯎꯃꯥꯏꯕꯤ, ꯑꯁꯤꯗ ꯄꯥꯏꯔꯤꯕ ꯎꯆꯦꯛ ꯑꯁꯦ ꯅꯪꯅ ꯈꯔ ꯐꯥꯗꯨꯅ ꯑꯩꯉꯣꯟꯗ ꯄꯤꯕꯤꯌꯨꯕ. ꯑꯩꯅ ꯐꯅ ꯀꯟꯅ ꯍꯣꯠꯅꯔꯕꯁꯨ ꯂꯥꯝꯕ ꯐꯪꯗ꯭ꯔꯦ. ꯐꯔꯦ ꯐꯔꯦ, ꯑꯩ ꯐꯥꯔꯨꯈꯤꯒꯦꯀꯣ, ꯑꯗꯨꯗꯤ ꯅꯪ ꯂꯩꯔꯝꯃꯨ. ꯎꯃꯥꯏꯕꯤ ꯑꯗꯨꯅ ꯊꯨꯅ ꯄꯥꯏꯈꯠꯈꯤꯗꯨꯅ ꯂꯥꯏꯁꯪ ꯑꯗꯨꯗ ꯉꯁꯥꯏꯗꯒꯤ ꯍꯪꯒꯠ ꯍꯟꯗꯥ ꯄꯥꯏꯔꯤꯕ ꯎꯆꯦꯛ ꯑꯗꯨ ꯐꯥꯗꯨꯅ ꯄꯨꯔꯛꯂꯒ ꯑꯇꯣꯟꯕꯗ ꯁꯤꯟꯅꯔꯦ. ꯑꯩꯒꯤ ꯊꯕꯛ ꯂꯣꯏꯔꯕꯅꯤꯅ ꯑꯩ ꯆꯠꯂꯦꯀꯣ. ꯅꯪꯒꯤ ꯊꯕꯛꯇꯣ ꯃꯥꯏ ꯄꯥꯛꯆꯔꯣ. ꯎꯃꯥꯏꯕꯤꯅ ꯄꯤꯔꯝꯕ ꯎꯆꯦꯛ ꯑꯗꯨ ꯄꯨꯗꯨꯅ ꯑꯇꯣꯟꯕꯁꯨ ꯊꯨꯅ ꯌꯥꯡꯅ ꯑꯃꯨꯛ ꯎꯃꯪꯗ ꯂꯩꯕ ꯑꯇꯣꯟꯕꯤꯒꯤ ꯌꯨꯝ ꯑꯗꯨꯗ ꯂꯥꯛꯂꯦ. ꯑꯇꯣꯟꯕꯤꯒꯤ ꯃꯅꯥꯛ ꯍꯦꯛ ꯌꯧꯕꯒ ꯊꯣꯛꯈꯤꯕ ꯊꯧꯗꯣꯛ ꯄꯨꯝꯅꯃꯛ ꯑꯃꯠꯇ ꯆꯤꯊꯗꯅ ꯂꯣꯏꯅ ꯂꯤꯗꯨꯅ ꯇꯥꯍꯜꯂꯦ. ꯑꯗꯨꯗꯒꯤꯗꯤ ꯑꯇꯣꯟꯕꯤꯅ ꯑꯊꯨꯝ ꯑꯍꯥꯎ ꯃꯊꯦꯜ ꯂꯨꯀꯣꯏ ꯀꯌꯥ ꯁꯦꯝꯗꯨꯅ ꯑꯇꯣꯟꯕꯕꯨ ꯄꯤꯖꯗꯨꯅ ꯄꯣꯊꯥꯍꯜꯂꯦ. ꯑꯃꯗꯤ ꯃꯈꯣꯏ ꯑꯅꯤ ꯃꯈꯥ ꯇꯥꯅ ꯀꯔꯤ ꯇꯧꯁꯤꯒꯦ ꯍꯥꯏꯕꯅꯆꯤꯡꯕ ꯋꯥꯔꯤ ꯀꯌꯥ ꯈꯟꯅꯔꯝꯃꯤ. ꯋꯥꯔꯤꯁꯤꯡ ꯑꯗꯨ ꯈꯟꯅꯕ ꯂꯣꯏꯔꯕ ꯃꯇꯨꯡꯗ ꯅꯨꯃꯤꯗꯥꯡ ꯇꯥꯁꯤꯜꯂꯛꯀꯗꯕꯒꯤ ꯇꯧꯔꯝꯂꯦ. ꯑꯇꯣꯟꯕꯤꯅ, ꯍꯩꯃꯥ, ꯁꯤꯗꯤ ꯅꯨꯃꯤꯗꯥꯡ ꯑꯣꯏꯒꯗꯧꯔꯦ. ꯍꯅꯨꯕ ꯂꯥꯛꯑꯅꯤ. ꯆꯠꯂꯣ, ꯅꯪꯒꯤ ꯂꯣꯠꯐꯝꯗ ꯃꯐꯝ ꯆꯥꯅ ꯂꯩꯔꯣ. ꯑꯩꯅ ꯏꯪꯒꯤꯠ ꯇꯧꯔꯛꯄꯒ ꯅꯪ ꯊꯕꯛ ꯑꯗꯣ ꯄꯥꯡꯊꯣꯛꯎꯀꯣ. ꯐꯔꯦ, ꯑꯩ ꯂꯣꯠꯂꯨꯔꯒꯦ. ꯑꯗꯨꯗꯤ ꯅꯪꯅ ꯐꯅꯕ ꯇꯧꯔꯣꯀꯣ. ꯆꯪꯉꯦ. ꯅꯨꯃꯤꯗꯥꯡ ꯑꯣꯏꯁꯜꯂꯛꯄ ꯑꯗꯨꯗ ꯍꯅꯨꯕ ꯍꯜꯂꯛꯄ ꯃꯇꯝ ꯌꯧꯔꯦ ꯈꯟꯗꯨꯅ ꯑꯇꯣꯟꯕ ꯂꯣꯠꯐꯝ ꯆꯥꯕ ꯖꯒꯥ ꯑꯃ ꯌꯦꯡꯗꯨꯅ ꯎꯆꯦꯛ ꯑꯗꯨꯒ ꯄꯨꯟꯅ ꯂꯣꯠꯇꯨꯅ ꯂꯩꯈ꯭ꯔꯦ. ꯍꯅꯨꯕ ꯑꯗꯨ ꯍꯜꯂꯛꯇꯨꯅ ꯃꯥꯒꯤ ꯅꯨꯄꯤꯒꯤ ꯃꯅꯥꯛꯇ ꯆꯪꯁꯤꯟꯗꯨꯅ ꯐꯝꯂꯛꯏ. ꯉꯁꯤꯗꯤ ꯍꯅꯨꯕ ꯑꯗꯨ ꯃꯃꯥꯏ ꯃꯃꯤꯠꯁꯨ ꯏꯁꯨꯛ ꯁꯨꯛꯊꯗꯨꯅ ꯋꯥꯈꯜ ꯅꯨꯡꯉꯥꯏꯇꯕ ꯑꯋꯥꯕ ꯄꯣꯠꯂꯨꯝ ꯑꯃ ꯄꯨꯕꯒꯨꯝꯅ ꯇꯧꯗꯨꯅ ꯍꯜꯂꯛꯂꯦ. ꯑꯇꯣꯟꯕꯤꯅ ꯆꯤꯡꯅꯈꯤꯕ ꯇꯥꯔꯦ ꯈꯟꯗꯨꯅ ꯍꯪꯖꯤꯟꯅꯩ. ꯀꯩꯗꯧꯔꯦ ꯅꯨꯄꯥ, ꯆꯥꯛ ꯂꯥꯝꯃꯕꯣ? ꯆꯥꯛ ꯂꯣꯏꯔꯦ, ꯆꯥꯔꯁꯤꯔꯣ? ꯍꯅꯨꯕ ꯑꯗꯨꯅ, ꯑꯩ ꯆꯥꯛ ꯑꯝꯇ ꯆꯥꯅꯤꯡꯗꯦ. ꯏꯁꯥꯁꯦ ꯋꯥꯕꯅꯁꯨ ꯂꯣꯏꯔꯦ, ꯆꯣꯛꯊꯕꯅꯁꯨ ꯂꯣꯏꯔꯦ. ꯉꯁꯤꯗꯤ ꯇꯧꯔꯨꯕ ꯊꯕꯛꯁꯤꯡꯁꯨ ꯑꯃꯠꯇ ꯃꯥꯡꯒꯣꯜ ꯑꯣꯏꯗꯦ. ꯗꯥꯎ ꯑꯃꯠꯇ ꯍꯦꯛ ꯌꯥꯗꯦ. ꯑꯇꯣꯝꯕꯤ ꯈꯪꯗꯕ ꯁꯥꯁꯤꯟꯅꯗꯨꯅ ꯌꯥꯝꯅ ꯉꯛꯁꯤꯟꯅꯗꯨꯅ ꯌꯥꯝꯅ ꯅꯨꯡꯉꯥꯏꯇꯕꯒ ꯁꯥꯗꯨꯅ ꯃꯄꯤ ꯏꯔꯥꯒ ꯆꯦꯟꯁꯤꯟꯅꯗꯨꯅ ꯍꯥꯏꯔꯛꯏ. ꯅꯨꯄꯥ, ꯑꯗꯨꯕꯨ ꯀꯩꯗꯧꯕ ꯌꯥꯎꯔꯒꯦ? ꯑꯩꯉꯣꯟꯗ ꯑꯃꯨꯛꯇ ꯍꯥꯏꯌꯨꯁꯦ. ꯅꯪꯅ ꯑꯗꯨꯃꯥꯏꯅ ꯇꯧꯕꯗꯣ ꯑꯩ ꯌꯥꯝꯅ ꯅꯨꯡꯉꯥꯏꯇꯦ. ꯑꯇꯣꯝꯕꯤ, ꯑꯩꯒꯤ ꯊꯝꯃꯣꯏ ꯌꯥꯎꯕ ꯎꯆꯦꯛ ꯑꯗꯣ ꯀꯅꯥꯒꯨꯝꯕ ꯑꯃꯅ ꯐꯥꯈ꯭ꯔꯦ. ꯀꯅꯥꯒꯨꯝꯕ ꯑꯃꯒꯤ ꯃꯈꯨꯠꯇ ꯌꯧꯈ꯭ꯔꯦ. ꯍꯅꯨꯕ ꯑꯗꯨꯒ ꯑꯇꯣꯝꯕꯤꯒꯅ ꯁꯥꯟꯅꯔꯤꯕ ꯋꯥꯔꯤꯁꯤꯡ ꯑꯗꯨ ꯂꯣꯠꯇꯨꯅ ꯂꯩꯔꯤꯕ ꯑꯇꯣꯟꯕꯅ ꯂꯣꯏꯅ ꯁꯤꯠ ꯅꯥꯟꯅ ꯇꯥꯔꯝꯃꯤ. ꯑꯇꯣꯟꯕꯅ ꯋꯥꯔꯤꯁꯤꯡ ꯑꯗꯨ ꯇꯥꯅ ꯇꯥꯅ ꯃꯇꯣꯝꯇ ꯈꯜꯂꯤ. ꯃꯁꯤꯒꯤ ꯍꯅꯨꯕ ꯑꯁꯤꯅ ꯑꯩꯈꯣꯏꯗ ꯀꯔꯤꯁꯨ ꯑꯀꯥꯏꯕ ꯐꯠꯇꯕ ꯇꯧꯈꯤꯕ ꯂꯩꯇꯦꯁꯦ. ꯑꯗꯨꯒ ꯑꯩꯈꯣꯏꯅ ꯃꯉꯣꯟꯗ ꯇꯧꯔꯤꯕ ꯑꯁꯤꯕꯨ ꯆꯨꯝꯂꯤꯕ꯭ꯔꯥ? ꯑꯩꯒꯤ ꯏꯌꯥꯝꯕꯁꯤꯡꯕꯨ ꯅꯨꯡ ꯑꯣꯜꯍꯟꯕ, ꯑꯗꯨꯒ ꯑꯩꯒꯤ ꯅꯨꯄꯤꯕꯨ ꯃꯨꯟꯗꯨꯅ ꯂꯧꯅꯕ ꯍꯣꯠꯅꯕ, ꯑꯗꯨꯒ ꯃꯥꯒꯤ ꯃꯆꯦꯁꯤꯡꯁꯨ ꯅꯨꯡ ꯑꯣꯜꯍꯟꯕ, ꯃꯁꯤꯁꯨ ꯑꯀꯥꯏꯕ ꯊꯕꯛ ꯑꯃꯅꯤꯗ. ꯇꯟꯖꯥ ꯑꯁꯤꯗ ꯈꯟꯖꯤꯟꯕ ꯍꯧꯅꯗꯦ, ꯈꯣꯡꯐꯝ ꯍꯟꯗꯣꯛꯄ ꯍꯧꯅꯗ꯭ꯔꯦ. ꯇꯟꯖꯥ ꯑꯗꯨꯗ ꯑꯇꯣꯟꯕꯤꯅ ꯎꯆꯦꯛ ꯑꯗꯨ ꯍꯥꯠꯂꯣ ꯌꯥꯔꯦ ꯍꯥꯏꯕꯒꯤ ꯂꯣꯟꯅ ꯏꯪꯒꯤꯠ ꯄꯤꯔꯛꯂꯝꯃꯤ. ꯑꯗꯨꯗꯒꯤꯗꯤ ꯑꯇꯣꯟꯕꯅ ꯃꯥꯅ ꯄꯥꯏꯔꯝꯕ ꯍꯅꯨꯕꯒꯤ ꯊꯃꯣꯏ ꯌꯥꯎꯕ ꯎꯆꯦꯛ ꯑꯗꯨ ꯃꯉꯛꯁꯝ ꯑꯗꯨꯗ ꯄꯥꯏꯗꯨꯅ ꯃꯦꯠꯈꯥꯏꯕ ꯍꯧꯔꯛꯂꯦ. ꯑꯗꯨꯝꯅ ꯍꯧꯕꯗꯒꯤꯗꯤ ꯍꯅꯨꯕ ꯑꯗꯨ ꯆꯩꯅꯥ ꯑꯗꯨ ꯈꯥꯡꯕ ꯉꯝꯂꯛꯇ꯭ꯔꯗꯨꯅ ꯀꯟꯅ ꯀꯟꯅ ꯂꯥꯎꯕ ꯍꯧꯔꯛꯂꯦ. ꯑꯃꯗꯤ ꯂꯩꯕꯥꯛꯇ ꯊꯔꯣ ꯊꯔꯣ ꯑꯣꯟꯕ ꯍꯧꯔꯛꯂꯦ. ꯑꯇꯣꯝꯕꯤ, ꯑꯩ ꯉꯝꯗ꯭ꯔꯦ. ꯑꯩ ꯁꯤꯒꯗꯧꯔꯦ ꯑꯇꯣꯝꯕꯤ. ꯑꯩꯒꯤ ꯃꯇꯝ ꯌꯧꯔ ꯃꯥꯜꯂꯦ ꯑꯇꯣꯝꯕꯤ. ꯑꯁꯤꯕꯅ ꯑꯩꯕꯨ ꯀꯧꯔ ꯃꯥꯜꯂꯦ. ꯑꯩ ꯌꯥꯝ ꯋꯥꯔꯦ. ꯑꯩꯒꯤ ꯉꯛꯁꯦ ꯁꯥꯕꯅ ꯂꯣꯏꯔꯦ. ꯑꯁꯨꯝꯅ ꯂꯥꯎ ꯈꯣꯡꯗꯨꯅ ꯇꯧꯔꯝꯂꯕ ꯃꯇꯨꯡ ꯍꯅꯨꯕ ꯑꯗꯨ ꯆꯩꯅꯥ ꯑꯗꯨꯅ ꯍꯤꯟꯃꯟꯈꯤꯕꯅ ꯋꯥꯟꯊꯈ꯭ꯔꯦ. ꯑꯇꯣꯝꯕꯗꯨꯁꯨ ꯎꯆꯦꯛ ꯑꯗꯨꯒꯤ ꯃꯉꯛ ꯑꯗꯨꯗ ꯀꯟꯅ ꯃꯦꯠꯃꯟꯕꯗꯒꯤ ꯎꯆꯦꯛ ꯑꯗꯨꯁꯨ ꯁꯣꯔ ꯊꯤꯡꯗꯨꯅ ꯁꯤꯔꯦ. ꯎꯆꯦꯛ ꯑꯗꯨ ꯍꯦꯛ ꯁꯤꯕꯒ ꯉꯁꯥꯏꯗꯒꯤ ꯋꯥꯟꯊꯗꯨꯅ ꯇꯥꯔꯤꯕ ꯍꯅꯨꯕ ꯑꯗꯨꯁꯨ ꯈꯨꯗꯛꯇ ꯁꯤꯔꯦ. ꯍꯅꯨꯕ ꯍꯦꯛ ꯁꯤꯕꯒ ꯂꯣꯠꯇꯨꯅ ꯂꯩꯔꯝꯕ ꯑꯇꯣꯝꯕ ꯑꯗꯨ ꯃꯥꯒꯤ ꯂꯣꯠꯐꯝꯗꯒꯤ ꯊꯣꯔꯛꯂꯝꯃꯤ. ꯂꯥꯛꯑꯣ ꯑꯇꯣꯟꯕꯤ, ꯑꯩꯈꯣꯏꯒꯤ ꯏꯌꯥꯝꯕ ꯑꯃꯗꯤ ꯅꯪꯒꯤ ꯅꯆꯦꯁꯤꯡ ꯑꯗꯣ ꯍꯥꯟꯅꯒꯨꯝꯅ ꯃꯤ ꯑꯣꯜꯍꯜꯂꯁꯤ. ꯃꯇꯝ ꯂꯩꯇ꯭ꯔꯦ. ꯉꯥꯏꯈꯣ, ꯑꯩ ꯍꯅꯨꯕ ꯑꯁꯤꯅ ꯆꯦꯛꯁꯤꯟꯅ ꯊꯝꯖꯕ ꯆꯩꯁꯨ ꯑꯁꯦ ꯑꯃꯨꯛꯇ ꯂꯧꯔꯛꯈꯤꯒꯦ. ꯃꯁꯤ ꯌꯥꯎꯗ꯭ꯔꯕꯗꯤ ꯃꯤ ꯑꯣꯜꯍꯟꯕ ꯌꯥꯔꯣꯏ. ꯅꯪ ꯃꯄꯥꯟ ꯊꯣꯛꯑꯝꯃꯣ, ꯑꯩ ꯂꯥꯛꯑꯒꯦ. ꯂꯥꯛꯑꯣ ꯊꯨꯅ, ꯃꯇꯝ ꯂꯩꯇ꯭ꯔꯦ. ꯊꯤꯟꯊꯕ ꯇꯧꯗꯅ ꯍꯅꯨꯕꯅ ꯃꯥꯒꯤ ꯌꯨꯝ ꯑꯗꯨꯒꯤ ꯊꯣꯡ ꯃꯊꯛꯇ ꯆꯦꯛꯁꯤꯟꯅ ꯊꯝꯖꯕ ꯃꯤꯇ꯭ꯔꯪꯒꯤ ꯆꯩꯁꯨ ꯑꯗꯨ ꯃꯥꯒꯤ ꯊꯝꯐꯝ ꯑꯗꯨꯗꯒꯤ ꯂꯧꯔꯨꯔꯦ. ꯑꯗꯨꯒ ꯃꯄꯥꯟꯗ ꯅꯨꯡ ꯑꯣꯟꯗꯨꯅ ꯂꯩꯔꯤꯕ ꯃꯆꯦ ꯇꯔꯨꯛ ꯑꯃꯗꯤ ꯃꯇꯩ ꯇꯔꯨꯛ ꯑꯗꯨꯕꯨ ꯃꯤ ꯑꯃꯨꯛ ꯑꯣꯜꯍꯜꯂꯁꯤ ꯍꯥꯏꯗꯨꯅ ꯃꯈꯣꯏ ꯑꯅꯤ ꯊꯣꯔꯛꯂꯦ. ꯃꯄꯥꯟꯗ ꯂꯩꯔꯤꯕ ꯅꯨꯡ 12 ꯑꯗꯨ ꯃꯤꯇ꯭ꯔꯪꯒꯤ ꯆꯩꯁꯨ ꯑꯗꯨꯅ ꯀꯟꯕꯗ ꯈꯨꯗꯛꯇ ꯍꯥꯟꯅꯒꯨꯝꯅ ꯃꯆꯦ ꯇꯔꯨꯛ ꯑꯃꯗꯤ ꯃꯇꯩ ꯇꯔꯨꯛ ꯃꯤ ꯑꯃꯨꯛ ꯑꯣꯟꯊꯣꯔꯛꯂꯦ. ꯅꯤꯡꯉꯥꯏꯗꯅ ꯇꯨꯝꯂꯨꯔꯕ ꯃꯤꯁꯤꯡꯒꯨꯝꯅ ꯃꯈꯣꯏꯁꯤꯡ ꯑꯗꯨ ꯇꯧꯕ ꯑꯗꯨꯗ ꯑꯇꯣꯟꯕꯅ ꯋꯥꯐꯝ ꯄꯨꯝꯕ ꯑꯃꯠꯇ ꯆꯤꯊꯗꯅ ꯂꯤꯗꯨꯅ ꯃꯈꯣꯏꯗ ꯇꯥꯍꯜꯂꯦ.
ꯃꯈꯣꯏꯁꯤꯡ ꯑꯗꯨ ꯋꯥꯔꯤꯁꯤꯡ ꯑꯗꯨ ꯇꯥꯕꯗ ꯉꯛꯄꯒ ꯍꯔꯥꯎꯕꯒꯅ ꯂꯣꯏꯔꯦ꯫ ꯑꯩꯈꯣꯏꯁꯦ ꯃꯇꯝ ꯀꯨꯏꯅ ꯅꯨꯡꯉꯣꯟꯗꯨꯅ ꯂꯩꯔꯨꯔꯕꯅꯤꯀꯣ ꯈꯟꯕꯗ ꯑꯃꯨꯛꯁꯨ ꯃꯄꯨꯛꯅꯤꯡꯗꯨ ꯂꯣꯏꯅ ꯅꯨꯡꯁꯤꯅꯔꯝꯃꯤ꯫ ꯃꯌꯥꯝꯕꯁꯤꯡꯁꯨ ꯑꯇꯣꯝꯕꯒꯤ ꯊꯧꯅꯥ ꯑꯗꯨ ꯎꯕꯗ ꯍꯟꯅ ꯍꯟꯅ ꯑꯇꯣꯟꯕꯕꯨ ꯊꯥꯒꯠꯂꯝꯃꯤ꯫ "ꯑꯇꯣꯟꯕ, ꯏꯅꯥꯎꯅ ꯅꯌꯥꯝꯕꯁꯤꯡꯒꯤ ꯊꯋꯥꯏ ꯀꯟꯕꯤꯔꯤ꯫ ꯂꯥꯎ, ꯍꯧꯖꯤꯛꯇꯤ ꯌꯨꯝꯗ ꯆꯠꯂꯁꯤ꯫ ꯑꯩꯈꯣꯏ 13 ꯄꯨꯟꯅ ꯌꯨꯝ ꯑꯗꯨꯗ ꯅꯨꯡꯉꯥꯏꯅ ꯂꯩꯔꯨꯔꯁꯤ"꯫ ꯃꯆꯦꯝ 6 ꯑꯗꯨꯁꯨ ꯃꯅꯥꯎꯅꯨꯄꯤꯒꯤ ꯍꯩꯁꯤꯡꯕ ꯂꯧꯁꯤꯡ ꯂꯩꯕ ꯑꯗꯨꯗ ꯃꯅꯥꯎꯅꯨꯄꯤꯕꯨ ꯅꯨꯡꯁꯤꯅ ꯀꯣꯟꯕꯤꯗꯨꯅ ꯃꯈꯣꯏ ꯄꯨꯟꯅ ꯀꯞꯃꯤꯟꯅꯔꯝꯃꯤ꯫ ꯑꯋꯥ ꯅꯨꯡꯉꯥꯏ ꯋꯥꯔꯤ ꯀꯌꯥꯁꯨ ꯂꯤꯅꯔꯝꯃꯤ꯫ ꯑꯁꯨꯝꯅ ꯍꯅꯨꯕ ꯑꯗꯨꯒꯤ ꯑꯁꯤꯕ ꯍꯛꯆꯥꯡ ꯑꯗꯨꯗ ꯃꯤꯇ꯭ꯔꯪꯒꯤ ꯆꯩꯁꯨ ꯑꯗꯨ ꯑꯇꯣꯝꯕꯤꯅ ꯊꯝꯖꯤꯜꯂꯝꯂꯒ ꯃꯈꯣꯏ ꯄꯨꯟꯅ ꯑꯇꯣꯝꯕꯤꯈꯣꯏꯒꯤ ꯃꯌꯨꯝ ꯇꯥꯟꯅ ꯂꯥꯛꯂꯦ꯫ ꯃꯤꯇ꯭ꯔꯪꯒꯤ ꯆꯩꯁꯨ ꯑꯗꯨ ꯊꯅꯝꯂꯕꯁꯨ ꯍꯅꯨꯕ ꯑꯗꯨ ꯑꯃꯨꯛ ꯍꯟꯅ ꯍꯤꯡꯒꯠꯂꯛꯈꯤꯗ꯭ꯔꯦ꯫ ꯑꯗꯨꯃꯛ ꯇꯞꯅ ꯇꯞꯅ ꯃꯁꯥ ꯑꯗꯨ ꯄꯨꯝꯊꯈ꯭ꯔꯦ꯫ ꯃꯌꯥꯝꯕ 6 ꯑꯃꯗꯤ ꯑꯇꯣꯟꯕꯗꯤ ꯃꯈꯣꯏꯅ ꯃꯌꯨꯝ ꯌꯧꯕꯒ ꯂꯩꯀꯥꯏ ꯈꯨꯜ ꯇꯧꯗꯨꯅ ꯃꯆꯤꯟ ꯃꯅꯥꯎ ꯅꯨꯄꯤ 9 ꯑꯗꯨꯒ ꯂꯨꯍꯣꯡꯗꯨꯅ ꯅꯨꯡꯉꯥꯏꯅ ꯏꯪꯈꯣꯜ ꯁꯝꯕꯜ ꯌꯦꯡꯁꯤꯟꯗꯨꯅ ꯃꯆꯥ ꯃꯁꯨꯒꯤ ꯀꯨꯝꯍꯩ ꯌꯦꯡꯗꯨꯅ ꯍꯔꯥꯎꯅ ꯂꯩꯈꯤꯔꯝꯃꯤ꯫